ꯑꯣꯏꯕ ꯋꯥꯐꯝꯁꯤꯡꯗꯨ ꯈꯟꯅꯒꯦꯗꯤ ꯍꯥꯏꯗꯨꯅ ꯅꯨꯄꯤ ꯂꯣꯜꯂꯦꯅ ꯈꯟꯅ ꯂꯩ ꯁꯨꯝ ꯂꯩꯔꯒꯗꯤ, ꯚꯣꯠ ꯂꯦꯞꯄꯤꯁꯤꯕꯨ ꯅꯨꯄꯤ ꯂꯣꯟꯕ ꯄꯨꯊꯣꯛ ꯄꯨꯊꯣꯛꯅ ꯃꯣꯏꯗꯨ ꯉꯥꯡꯅꯕ ꯇꯧꯔꯒꯗꯤ ꯀꯔꯤ ꯀꯥꯟꯅꯗꯣꯏꯅꯣ ꯍꯥꯏꯕ? ꯔꯤꯂꯤꯐꯇ ꯂꯩꯕ ꯃꯤꯁꯤꯡꯁꯦ ꯀꯃꯥꯏꯅ ꯍꯟꯖꯤꯟꯍꯟꯒꯅꯤ? ꯍꯥ? ꯀꯨꯀꯤꯅ ꯑꯩꯈꯣꯏꯗ ꯂꯥꯟꯅ ꯁꯟꯗꯣꯛꯏꯁꯦ ꯀꯃꯥꯏꯅ ꯇꯧꯒꯅꯤꯅ ꯈꯟꯅꯒꯗꯧꯕ ꯋꯥꯐꯝꯗꯣ, ꯉꯥꯡꯅꯒꯗꯧꯕ ꯁꯦꯟ ꯊꯨꯝꯒꯤ ꯐꯤꯕꯝ ꯀꯃꯥꯏꯅ ꯇꯧꯔꯤ, ꯂꯩꯕꯥꯛꯁꯤꯒꯤ ꯁꯥꯟꯇꯤꯒꯤ ꯐꯤꯕꯝ ꯀꯃꯥꯏꯅ ꯇꯧꯅꯤ, ꯃꯤ ꯍꯥꯠꯇꯅ ꯇꯨꯞꯇꯅ ꯇꯧꯔꯤꯕ ꯀꯃꯥꯏꯁꯤꯅ ꯀꯃꯥꯏꯅ ꯇꯧꯗꯣꯔꯤ, ꯃꯌꯨꯝ ꯃꯀꯩ ꯊꯥꯗꯣꯛꯏꯁꯤꯅ ꯀꯃꯥꯏꯅ ꯇꯧꯔꯤꯅ ꯃꯔꯨ ꯑꯣꯏꯕ ꯋꯥꯐꯝꯁꯤꯡꯗꯨ ꯈꯟꯅꯒꯦꯗꯤ ꯍꯥꯏꯗꯨꯅ ꯅꯨꯄꯤ ꯂꯣꯜꯂꯦꯅ ꯈꯟꯅ ꯂꯩ ꯁꯨꯝ ꯂꯩꯔꯒꯗꯤ, ꯚꯣꯠ ꯂꯦꯞꯄꯤꯁꯤꯕꯨ ꯅꯨꯄꯤ ꯂꯣꯟꯕ ꯄꯨꯊꯣꯛ ꯄꯨꯊꯣꯛꯅ ꯃꯣꯏꯗꯨ ꯉꯥꯡꯅꯕ ꯇꯧꯔꯒꯗꯤ ꯀꯔꯤ ꯀꯥꯟꯅꯗꯣꯏꯅꯣ ꯍꯥꯏꯕ? ꯁꯤ ꯏꯪꯂꯤꯁꯇꯅ ꯗꯤꯁꯇ꯭ꯔꯦꯛꯁꯟ ꯀꯧꯋꯦ, ꯅꯥꯊꯩꯅ ꯊꯝꯅꯕ ꯇꯧꯔꯛꯏꯅꯦꯕ꯫ ꯀꯩꯅꯣꯗ ꯃꯔꯥꯜ ꯂꯩꯔꯕꯅꯤꯅ ꯃꯣꯏꯅ ꯄꯉꯥꯡ ꯉꯥꯡꯕ ꯄꯣꯠꯇꯨꯗ ꯍꯧꯖꯤꯛ ꯅꯣꯏ ꯇꯨꯃꯤꯟꯅ ꯂꯩ ꯀꯩꯗꯧꯕꯩꯅꯣ? ꯅꯣꯏꯒꯤ ꯄ꯭ꯔꯥꯏꯝ ꯃꯤꯅꯤꯁꯇꯔꯗꯨ ꯀꯩꯗꯧ ꯂꯩꯌꯦꯅ ꯉꯥꯡꯉꯛꯄꯗꯣ, ꯃꯗꯨ ꯉꯥꯡꯅꯗꯅꯕ ꯑꯣꯏꯅ ꯊꯩꯗꯣꯛꯑꯒ ꯅꯨꯄꯤ ꯂꯣꯜꯂꯤꯒ ꯑꯗꯨ ꯇꯧꯔꯒ ꯄꯪꯍꯥꯏ ꯍꯥꯏꯖꯜꯂꯛꯏꯅꯦꯕ ꯇꯧꯔꯛꯏꯗꯣ꯫ ꯅꯨꯄꯤ ꯂꯣꯟꯗꯦꯀꯣ꯫ ꯑꯗꯨ ꯑꯁꯤꯒꯨꯝꯕ ꯀꯥꯔꯟ ꯇꯧꯔꯛꯏꯕꯁꯦ ꯈꯪꯕꯤꯌꯣꯕ, ꯃꯣꯏꯅ ꯇꯧꯔꯛꯏꯕ ꯇ꯭ꯔꯤꯛꯁꯦ꯫ ꯉꯥꯡꯅꯒꯗꯧꯕ ꯂꯩꯄꯥꯛꯀꯤ ꯑꯣꯏꯕ ꯋꯥꯐꯝꯗꯣ ꯉꯥꯡꯅꯗꯅꯕ ꯀꯩꯅꯣꯗ, ꯑꯗꯨꯗꯗꯤ ꯃꯣꯏ ꯂꯣꯏ ꯁꯣꯏꯔꯦ꯫ ꯃꯣꯏꯅ ꯁꯣꯏꯗꯅ ꯂꯩꯕꯥꯛꯁꯦ ꯃꯆꯦꯠ ꯃꯆꯦꯠ ꯇꯥꯍꯜꯂꯕꯅꯤꯅ ꯎꯄꯥꯏ ꯂꯩꯇꯗꯅ ꯊꯩꯗꯣꯛꯅꯕ ꯇꯧꯔꯛꯏꯅꯦꯕ꯫ ꯑꯗꯣ ꯁꯦ, ꯑꯁꯤꯒꯨꯝꯕꯁꯦ ꯁꯤꯡꯕ ꯑꯃ ꯆꯪꯉꯦꯕ꯫ ꯃꯤꯌꯥꯝꯁꯦ ꯄꯪꯅꯤꯉꯥꯏ ꯇꯧꯔꯤꯖꯥꯠꯅꯤ꯫ ꯑꯩꯁꯨ ꯈꯨꯝ ꯂꯩꯔꯒꯗꯤ ꯍꯥꯏꯕꯤ ꯇꯥꯕꯤꯌꯣꯕ꯫ ꯄꯨꯡ 1 ꯋꯥ ꯉꯥꯡꯅꯕꯗ ꯑꯗꯨꯒꯤ ꯅꯨꯄꯤꯗꯨ ꯁꯤꯂꯣꯡꯗꯩ ꯐꯥꯔꯒ ꯁꯤ ꯀꯩꯅꯥ ꯀꯠꯂꯒ ꯇꯧꯕ ꯈꯪꯕꯤꯍꯧꯕ꯭ꯔꯥ? ꯃꯅꯦꯝꯄꯣꯛꯅ ꯇꯧꯔꯒ꯫ ꯑꯩꯅ ꯁꯨꯝ ꯉꯥꯡꯉꯒꯗꯤ ꯃꯇꯝꯗꯣ ꯑꯗꯣꯝꯗ ꯉꯥꯡꯕꯅ ꯐꯔꯤꯕ꯭ꯔꯥ? ꯔꯤꯂꯤꯐ ꯀꯦꯝꯒꯤ ꯃꯤꯁꯤꯡꯁꯤꯅ ꯂꯩꯗꯣꯏꯁꯦ ꯀꯗꯥꯏꯗ ꯂꯩꯗꯣꯏꯅꯣ? ꯃꯣꯏꯅ ꯄ꯭ꯔꯥꯏꯝ ꯃꯤꯅꯤꯁꯇꯔꯅ ꯀꯔꯤꯝ ꯉꯥꯡꯗ꯭ꯔꯤꯁꯦ ꯀꯃꯥꯏꯅ ꯇꯧꯗꯣꯏꯅꯣ? ꯏꯆꯥ ꯅꯣꯡꯃꯩ ꯄꯥꯏ ꯆꯠꯂꯤ ꯃꯌꯥꯝꯁꯦ ꯃꯣꯏꯅ ꯍꯌꯦꯡ ꯐꯥꯕꯤꯒꯦ ꯍꯥꯏꯔꯗꯤ ꯑꯩꯈꯣꯏ ꯀꯃꯥꯏꯅ ꯇꯧꯅꯤ? ꯊꯥꯏꯅ ꯃꯔꯨ ꯑꯣꯏꯕ ꯋꯥꯐꯝ ꯈꯪꯅꯕꯒꯤꯗꯃꯛꯇ ꯅꯨꯄꯤ ꯂꯣꯜꯂꯤ ꯂꯣꯟꯗꯦ, ꯅꯣꯏꯗꯤ ꯂꯣꯜꯂꯤꯗꯨꯗꯤ ꯑꯗꯨ ꯇꯧꯔꯤ ꯉꯥꯡꯅꯗꯦ, ꯃꯇꯝꯗꯣ ꯃꯥꯡꯍꯟꯗ꯭ꯔꯣ? ꯃꯣꯏꯅ ꯇꯧꯔꯨꯕ ꯑꯁꯣꯏꯕ ꯃꯌꯥꯝꯗꯣ ꯉꯥꯡꯉꯛꯇꯅꯕ ꯍꯥꯏꯅꯅꯦ, ꯊꯩꯗꯣꯛꯅꯕ, ꯅꯥꯊꯩꯔꯒ ꯆꯠꯈꯤꯅꯕꯅ ꯇꯧꯔꯛꯏꯅꯦꯕ꯫ ꯑꯗꯨꯅꯅꯦꯕ ꯑꯩꯅ ꯁꯨꯈꯨꯝ ꯈꯨꯝꯗ꯭ꯔꯤꯗꯣ꯫ ꯉꯥꯡꯅꯤꯡꯉꯩ ꯉꯥꯡꯖꯧ, ꯑꯆꯨꯝꯕ ꯍꯥꯏꯗꯨ ꯊꯣꯛꯂꯛꯀꯅꯤ꯫ ꯑꯩꯗꯤ ꯉꯥꯡꯗꯣꯏꯗꯤ ꯅꯣꯏꯅ ꯑꯣꯏꯗ ꯄꯥꯗ ꯉꯥꯡꯉꯤꯕ ꯊꯥ 11 ꯅꯣꯏꯅ ꯇꯧꯔꯛꯏꯁꯦ ꯀꯔꯤꯅꯣ? ꯁꯤꯗꯩꯁꯤꯗ ꯃꯃꯤꯠꯃꯛꯇꯗ ꯚꯤꯗꯤꯑꯣꯗ ꯑꯣꯏꯔꯒꯁꯨ ꯃꯆꯥ ꯅꯠꯇ꯭ꯔꯒ ꯃꯄꯨꯔꯣꯏꯕ ꯍꯤꯡꯍꯥꯠ ꯍꯥꯠꯈꯤꯕ, ꯂꯨꯈꯝꯗ ꯅꯣꯡꯃꯩ ꯀꯥꯞꯄ ꯁꯤꯡꯒꯪꯅ ꯌꯥꯜꯂꯒ ꯀꯣꯝꯗ ꯏꯟꯊꯈꯤꯕꯗꯣ, ꯑꯗꯨꯒꯤ ꯋꯥꯔꯤ ꯑꯣꯏꯅ ꯁꯥꯒꯦ, ꯅꯨꯄꯤ ꯂꯣꯟꯕꯩ ꯋꯥꯔꯤ ꯁꯥꯗꯧꯗꯦꯅ ꯑꯩꯅ ꯈꯥꯡꯕꯅꯦꯕ꯫ ꯃꯥꯅꯦ, ꯆꯨꯝꯃꯦ꯫ ꯁꯤꯒꯤ ꯄꯣꯠꯁꯤꯅꯦꯕ ꯑꯩꯈꯣꯏꯅ ꯂꯨꯔꯤꯁꯦ꯫ ꯁꯤꯡꯉꯣꯅ ꯃꯌꯥꯝꯁꯨ ꯈꯔ ꯁꯟꯗꯣꯛꯄꯤꯌꯣꯕꯀꯣ꯫ ꯂꯣꯏꯔꯀꯥꯟꯗ ꯑꯩ ꯀꯦꯁ ꯐꯥꯏꯜ ꯇꯧꯔꯒ ꯇꯞꯅ ꯇꯧꯔꯛꯈꯤꯒꯦ꯫ ꯁꯟꯗꯣꯛꯏꯕ ꯃꯤꯗꯨ ꯗꯁꯥ ꯇꯥꯗꯣꯏꯅꯤ, ꯖꯦꯜ ꯌꯧꯗꯣꯏꯅꯦ ꯍꯧꯖꯤꯛ꯫ ꯑꯩꯅ ꯑꯣꯜꯔꯦꯗꯤ ꯍꯥꯏꯈ꯭ꯔꯕꯅꯦꯕ ꯑꯩꯅ꯫ ꯂꯣꯌꯔꯗ ꯁꯤꯒꯤꯁꯦ ꯇ꯭ꯔꯦꯛ ꯇꯧ, ꯀꯦꯁ ꯑꯝꯇ ꯐꯥꯏꯜ ꯇꯧꯁꯤꯜꯂꯣ, ꯑꯗꯨ ꯃꯊꯤ ꯐꯣꯡꯉꯛꯀꯅꯨ꯫ ꯏꯂꯦꯛꯁꯟ ꯂꯣꯏꯔꯒ ꯍꯌꯦꯡ ꯖꯦꯜ ꯊꯥꯁꯤ꯫ ꯍꯧꯖꯤꯛꯁꯦ ꯉꯥꯡꯅꯗꯣꯏꯁꯦ, ꯃꯤꯌꯥꯝꯗ ꯉꯥꯡꯅꯗꯣꯏꯁꯦ ꯅꯨꯄꯤ ꯂꯣꯟꯕꯩ ꯋꯥꯔꯤ ꯅꯠꯇꯦ꯫ ꯑꯩꯈꯣꯏꯒꯤ ꯑꯉꯝ ꯑꯊꯧ ꯄꯥꯏꯔꯤꯕ, ꯂꯩꯉꯥꯛꯂꯤꯕ ꯍꯧꯖꯤꯛꯀꯤ ꯄꯥꯏꯔꯤꯁꯦ ꯃꯤꯌꯥꯝ ꯂꯣꯏ ꯈꯪꯅꯕꯅꯤ, ꯅꯨꯄꯤ ꯂꯣꯜꯂꯤꯅ ꯅꯠꯇ꯭ꯔꯣ? ꯈꯪꯅꯔꯤꯕ ꯅꯠꯇ꯭ꯔꯕ? ꯃꯥꯒꯤ ꯅꯨꯄꯤ ꯑꯇꯣꯝꯕꯤꯗꯨ ꯂꯣꯟꯅꯕ ꯍꯣꯠꯅꯕꯗ ꯏꯔꯥꯡ ꯊꯣꯛꯂꯛꯏꯅꯦ ꯍꯥꯏꯕꯁꯨ ꯌꯥꯎꯅꯔꯤꯕ꯫ ꯑꯩ ꯁꯨꯃꯥꯏꯅ ꯉꯥꯡꯈꯠꯂꯒꯗꯤ ꯐꯖꯈꯤꯗ꯭ꯔꯕ? ꯑꯩꯒꯤꯗꯤ ꯏꯌꯥꯝꯕꯅꯦ ꯁꯤ꯫ ꯍꯥꯟꯅ ꯂꯣꯏꯅꯔꯝꯃꯤꯅꯦ, ꯑꯩꯈꯣꯏꯅ ꯕꯦꯕꯥꯔ ꯀꯥꯏꯅꯤꯡꯗꯕꯩ ꯉꯥꯡꯅꯤꯡꯗꯕꯩ ꯋꯥꯅꯦꯕ꯫ ꯃꯥꯅ ꯊꯥꯗꯣꯛ ꯊꯥꯗꯣꯛꯑꯒ ꯑꯣꯏꯗ ꯄꯥꯗꯕ ꯉꯥꯡꯉꯛꯏꯗꯣ ꯀꯔꯤꯝ ꯀꯥꯟꯅꯔꯣꯏ꯫ ꯃꯤꯌꯥꯝ ꯄꯪꯗꯕꯅꯤ꯫ ꯁꯤ ꯀꯥꯎꯕꯤꯒꯅꯨ, ꯁꯤ ꯈꯛꯇꯅꯦ ꯑꯩ ꯍꯧꯖꯤꯛ꯫ ꯂꯩꯄꯥꯛꯁꯤꯕꯨ ꯃꯆꯦꯠ ꯃꯆꯦꯠ ꯊꯨꯒꯥꯏꯅꯕ ꯍꯣꯠꯅꯕꯗ ꯈꯨꯔꯛꯀꯤ ꯏꯅ ꯂꯥꯏ ꯁꯥꯕ ꯃꯤ ꯌꯥꯎꯋꯦ ꯍꯥꯏꯕꯁꯤꯃ ꯀꯥꯎꯕꯤꯒꯅꯨ꯫ ꯃꯄꯥꯟꯒꯤ ꯃꯤ, ꯀꯨꯀꯤꯒꯨꯝꯕ ꯃꯄꯥꯟꯒꯤ ꯒꯚꯔꯟꯃꯦꯟꯠꯅ ꯊꯨꯒꯥꯏꯕ ꯌꯥꯕꯖꯥꯠ ꯅꯠꯇꯦ꯫ ꯃꯅꯨꯡꯒꯤ ꯃꯤ ꯌꯥꯎꯔꯒꯅꯤ ꯊꯨꯒꯥꯏꯔꯛꯏꯁꯦ꯫ ꯁꯔꯀꯥꯔ ꯌꯥꯎꯗꯅꯕꯨ, ꯂꯩꯉꯥꯛ ꯌꯥꯎꯗꯅꯕꯨ ꯅꯠꯇ꯭ꯔꯣ ꯈꯨꯃꯨꯖꯥꯝꯕ ꯂꯩꯀꯥꯏꯗꯩ ꯃꯩꯇꯩ ꯂꯣꯏꯅ ꯍꯨꯟꯗꯣꯛꯈ꯭ꯔꯒ, CRPF, ꯑꯗꯒꯤ ꯑꯥꯔꯃꯤ, ꯄꯨꯂꯤꯁ, DC ꯂꯣꯏꯅ ꯂꯩꯅ ꯂꯩꯅ ꯁꯤꯠ ꯅꯥꯟꯅ ꯊꯨꯒꯥꯏꯔ ꯂꯝꯄꯥꯛ ꯑꯣꯟꯊꯣꯛꯄ ꯉꯝꯃꯤꯁꯤꯕꯨ ꯂꯩꯉꯥꯛ ꯌꯥꯎꯗꯦ ꯍꯥꯏꯕ ꯌꯥꯒꯗ꯭ꯔꯕ ꯑꯩꯈꯣꯏ? ꯌꯥꯔꯔꯣꯏꯗꯕ ꯋꯥꯅꯦꯕ꯫ ꯂꯦꯞꯍꯟꯅꯤꯡꯕ ꯃꯇꯝꯗ ꯂꯦꯞꯍꯟꯕ꯫ ꯑꯩꯅ ꯉꯔꯥꯡ ꯈꯔ ꯉꯥꯡꯉꯨꯔꯦ꯫ ꯁꯤ ꯑꯃꯨꯛ ꯈꯔ ꯂꯩꯔ ꯑꯃꯨꯛ ꯀꯥꯞꯄ ꯍꯧꯔꯛꯈꯤꯅꯤ ꯍꯥꯏꯔꯒ ꯉꯁꯤ ꯑꯃꯨꯛ ꯍꯩꯔꯣꯛꯇ ꯍꯧꯋꯦ ꯑꯩ ꯉꯔꯥꯡ ꯉꯥꯡꯉꯨꯕꯒꯤ꯫ ꯑꯗꯨꯝ ꯇꯧ ꯂꯩꯔꯝꯃꯦ꯫ ꯅꯣꯡꯃꯁꯨ ꯑꯩꯅ ꯑꯣꯖꯥ ꯔꯨꯄꯆꯟꯗ꯭ꯔꯗ ꯏꯝꯄꯦꯛ TVꯗ ꯀꯨꯀꯤ ꯂꯩꯕꯅꯤꯀꯣ, ꯃꯣꯏꯅ ꯀꯨꯀꯤ ꯂꯩꯇ꯭ꯔꯦ ꯁꯤ ꯃꯣꯏ ꯊꯤꯑꯣꯔꯤꯗꯨ ꯆꯨꯝꯅꯕ ꯑꯩꯅ ꯆꯤꯡꯗꯅ ꯃꯩꯇꯩ ꯂꯩꯇꯦ, ꯇꯝꯄꯥꯛꯇꯅ ꯀꯨꯀꯤ ꯂꯩꯇ꯭ꯔꯦ ꯁꯨꯝ ꯍꯥꯏ ꯂꯩꯗꯅ꯫ ꯑꯩꯅ ꯂꯩꯕꯅꯤ, ꯅꯣꯏ ꯆꯤꯡꯗꯩꯗꯤ ꯃꯩꯇꯩ ꯂꯩꯇꯦꯗꯤ ꯆꯨꯝꯃꯦ, ꯑꯗꯨꯒ ꯇꯝꯄꯥꯛꯇꯗꯤ ꯀꯨꯀꯤ ꯂꯩꯕꯅꯤ, ꯀꯅꯥꯁꯨ ꯀꯨꯀꯤ ꯂꯣꯏꯅ ꯇꯥꯟꯊꯣꯛꯇꯦ꯫ ꯈꯠꯅ ꯆꯩꯅꯕꯩ ꯆꯦꯟꯈꯤꯕ ꯋꯥꯅꯤ꯫ ꯅꯣꯏꯅ ꯇꯧꯔꯛꯏꯗꯨꯗꯤ ꯇꯁꯦꯡꯅ ꯇꯨꯈꯥꯏꯔꯒ ꯇꯥꯟꯊꯣꯛꯑꯒ ꯅꯣꯏꯅ ꯅꯣꯏꯒꯤ ꯗꯣꯃꯤꯅꯦꯇꯦꯠ ꯑꯣꯏꯕ ꯑꯦꯔꯤꯌꯥ ꯑꯃ ꯂꯧꯔꯒ ꯁꯦꯄꯔꯦꯠ ꯁ꯭ꯇꯦꯠ ꯇꯥꯟꯕꯅꯤ ꯍꯥꯏꯅ ꯑꯩꯅ ꯍꯥꯏꯕꯅꯤ꯫ ꯑꯗꯨ ꯍꯧꯖꯤꯛꯐꯥꯎ ꯁꯔꯀꯥꯔꯁꯦ, ꯂꯩꯉꯥꯛꯁꯦ ꯌꯥꯎꯋꯦꯁꯦ꯫ ꯑꯥꯗꯩ ꯁꯤꯜꯂꯛꯄꯁꯤꯗꯩꯗ ꯑꯩꯈꯣꯏ ꯁꯤꯗ ꯖꯤ ꯖꯤ ꯇꯧꯕ ꯀꯥꯡꯕꯨ ꯑꯃ ꯌꯥꯎꯔ ꯇꯧꯔꯛꯏꯅꯦꯕ ꯁꯦ꯫ ꯑꯗꯨꯒꯤ ꯃꯇꯝꯗ ꯑꯩꯅ ꯀꯨꯀꯤ ꯂꯩꯔꯤ ꯍꯥꯏꯕꯗꯩꯅ ꯑꯩꯅ ꯑꯣꯖꯥ ꯔꯨꯄꯆꯟꯗ꯭ꯔ ꯍꯥꯏꯕ, ꯏꯕꯥꯅꯤ ꯋꯥꯔꯤ ꯁꯥꯏꯁꯦ ꯐꯣꯟ ꯇꯦꯞ ꯁꯣꯏꯅ ꯇꯧꯔꯝꯒꯅꯤ, ꯀꯩꯅꯣꯝ ꯊꯣꯛꯂꯛꯄ ꯌꯥꯏꯀꯣ, ꯍꯌꯦꯡ ꯑꯝꯇ ꯆꯦꯛꯁꯤꯟꯕꯤꯌꯨ ꯍꯥꯏꯕ ꯊꯕꯛ ꯊꯥꯖꯗꯅ ꯔꯨꯄꯆꯟꯗ꯭ꯔ ꯍꯪꯕꯤꯌꯨ꯫ ꯃꯥꯅ ꯅꯣꯡꯉꯥꯜꯂ ꯐꯣꯟ ꯇꯧꯔꯛꯑꯦ, "ꯅꯪꯅ ꯍꯦꯛ ꯍꯥꯏꯕ ꯉꯁꯤ ꯌꯨꯝ ꯑꯅꯤ ꯃꯩ ꯆꯥꯛꯑꯦꯅ" ꯑꯗꯩ ꯀꯨꯀꯤꯗꯩꯗ꯫ ꯑꯗꯨꯃꯥꯏꯅ ꯇꯧꯅ ꯉꯔꯥꯡꯁꯨ ꯑꯩꯅ ꯗ꯭ꯔꯃꯥꯅꯤ ꯇꯧꯔꯤꯁꯦ, ꯏꯁꯩ ꯇꯥꯅꯤꯡꯀꯥꯟꯗꯅ ꯍꯦꯛ ꯂꯩꯈꯠꯄ, ꯇꯥꯅꯤꯡꯗꯅ ꯂꯩꯊꯕꯒꯤ ꯇꯥꯏꯞꯅꯤ꯫ ꯃꯣꯏꯅ ꯍꯥꯏꯔꯤꯔ ꯀꯩꯗꯧꯕꯩ ꯈꯪꯍꯧꯗꯅ ꯂꯦꯞꯈꯤꯗꯣꯏꯅꯣꯕ, ꯚꯣꯠ ꯂꯥꯛꯑꯦꯅ꯫ ꯑꯁꯣꯝ ꯅꯥꯀꯟꯒꯤ ꯆꯥꯕꯤ ꯊꯥꯔꯝꯒꯅꯤ꯫ ꯑꯩꯅ ꯁꯤ ꯍꯥꯏꯕꯒ ꯉꯔꯥꯡ ꯅꯨꯡꯗꯥꯡ ꯈꯜꯂꯦꯕ, ꯉꯁꯤ ꯑꯃꯅꯤ ꯀꯥꯞꯄꯛꯄ ꯌꯥꯏ ꯍꯥꯏꯁꯦ ꯍꯥꯏꯕ ꯇꯧꯕ ꯉꯁꯥꯏ ꯄꯥꯎ ꯐꯪꯉꯦ, ꯍꯩꯔꯣꯛꯇ ꯀꯥꯞꯄ ꯍꯧꯔꯦ ꯍꯥꯏꯁꯤꯅꯦ꯫ ꯊꯤꯑꯣꯔꯤ ꯌꯥꯗꯅ ꯑꯉꯥꯎ ꯑꯐꯩ ꯋꯥꯅꯤ, ꯂꯩꯉꯥꯛ ꯌꯥꯎꯗꯅ ꯁꯨꯡꯌꯥ ꯌꯥꯕ ꯅꯠꯇꯦ꯫ ꯈꯨꯔꯛꯀꯤ ꯏꯅ ꯂꯥꯏ ꯁꯥꯕ ꯃꯤ ꯌꯥꯎꯔꯤꯕꯅꯤ, ꯃꯈꯣꯏ ꯄꯨꯝꯅꯃꯛꯁꯤꯕꯨ ꯃꯥꯏꯊꯤꯕ ꯄꯤꯕ ꯃꯤꯌꯥꯝꯒꯤ ꯍꯟꯗꯛ ꯂꯥꯛꯏꯕ ꯏꯊꯤꯜ꯫ ꯑꯩꯒꯨꯝꯕ ꯀꯩꯁꯨ ꯂꯩꯇꯕ ꯑꯣꯖꯥ ꯑꯃꯅ ꯚꯣꯠ ꯂꯦꯞꯄꯛꯄꯗ ꯃꯤꯌꯥꯝꯅꯒ ꯄꯩꯁꯥꯒ ꯃꯇꯦꯡ ꯄꯥꯡ ꯇꯧꯔꯤꯁꯦ꯫ ꯀꯩꯊꯦꯜ ꯐꯝꯕꯤ ꯃꯤꯅ ꯐꯥꯎꯕ ꯑꯩꯉꯣꯟꯗ "ꯏꯕꯨꯡꯉꯣ, ꯁꯤ ꯁꯤꯖꯤꯟꯅꯧ, ꯂꯨꯄꯥ 100 ꯄꯤꯈꯠꯂꯛꯑꯕꯅꯤ" ꯃꯤꯉꯣꯟꯗ ꯄꯩꯁꯥ ꯄꯤꯕꯒꯤ ꯃꯍꯨꯠꯇ꯫ ꯍꯥꯏꯅꯗꯤ ꯍꯥꯏꯅ ꯑꯩꯈꯣꯏꯗꯤ ꯀꯦꯟꯗꯤꯗꯦꯠ ꯄꯩꯁꯥ ꯌꯦꯜꯂꯦꯅ꯫ ꯌꯦꯟꯕꯒꯤ ꯃꯍꯨꯠꯇ ꯑꯩꯉꯣꯟꯗ ꯑꯣꯏꯅ ꯃꯇꯦꯡ ꯄꯥꯡꯉꯛꯏꯁꯦ ꯑꯩ ꯅꯨꯡꯁꯤꯕꯒꯤ ꯅꯠꯇꯦꯁꯦ꯫ ꯑꯩꯈꯣꯏ ꯃꯌꯥꯝꯒꯤ ꯀꯩꯅꯣꯝ ꯇꯧꯗ ꯌꯥꯗꯦ ꯍꯥꯏꯕ ꯃꯈꯣꯏ ꯂꯣꯏ ꯄꯣꯛꯑꯦꯕ꯫ ꯍꯥꯏꯔꯤꯕ ꯐꯤꯂꯤꯡꯁꯦ ꯃꯥꯡꯍꯟꯒꯨꯝꯁꯤ꯫ ꯁꯤ ꯚꯣꯠ ꯈꯛꯇ ꯅꯠꯇꯦ, ꯁꯤ ꯂꯩꯔꯀꯥꯟꯗ ꯃꯅꯤꯄꯨꯔꯁꯦ ꯑꯃꯨꯛꯇꯪ ꯆꯥꯝꯊꯣꯛꯑꯒ ꯑꯅꯧꯕ ꯂꯝꯕꯤ ꯑꯃ ꯁꯦꯝꯁꯦꯕ꯫ ꯚꯣꯠꯁꯤ ꯈꯛꯇ ꯅꯠꯇꯦꯀꯣ, ꯂꯩꯔꯤꯕ ꯏꯊꯤꯜꯁꯤꯅ ꯒꯥꯏꯗ ꯇꯧꯔꯒ ꯃꯁꯤꯅ ꯂꯝꯖꯤꯡꯂꯒ ꯑꯅꯧꯕ ꯃꯅꯤꯄꯨꯔ ꯑꯃ ꯁꯦꯝꯁꯤ꯫ ꯑꯗꯨꯒꯤ ꯏꯍꯥꯟ ꯍꯥꯟꯕ ꯈꯣꯡꯊꯥꯡꯁꯦ ꯍꯟꯗꯛ ꯂꯥꯛꯏꯕ ꯇꯥꯡ 19 ꯑꯃꯁꯨꯡ ꯇꯥꯡ 26ꯁꯤꯗ ꯃꯤꯌꯥꯝꯅ ꯅꯣꯏꯅ ꯎꯁꯤꯠ ꯊꯑꯣꯏꯗꯅ ꯇꯧꯔꯤꯕ ꯑꯩꯈꯣꯏꯕꯨ ꯇꯧꯔꯤꯕꯁꯦ ꯑꯩꯈꯣꯏ ꯂꯣꯏ ꯈꯪꯉꯤ꯫ ꯅꯣꯏꯅ ꯁꯦꯟꯅ ꯂꯩꯕ ꯌꯥꯔꯣꯏ, ꯅꯣꯏꯅ ꯀꯤꯍꯟꯗꯅꯁꯨ ꯆꯠꯂꯣꯏꯗꯕꯅꯤ ꯍꯥꯏꯔꯒ ꯄꯥꯎꯈꯨꯝ ꯑꯃ ꯐꯖꯅ ꯄꯤꯕ ꯑꯃ ꯃꯊꯧ ꯇꯥꯏ꯫ ꯑꯗꯨ ꯂꯥꯛꯏꯕ ꯂꯣꯛ ꯁꯚꯥꯒꯤ ꯏꯂꯦꯛꯁꯟꯁꯤꯗ ꯃꯤꯌꯥꯝꯅ ꯆꯨꯝꯅ ꯆꯨꯝꯅ ꯈꯟꯕꯤꯔꯒ ꯚꯣꯠ ꯊꯥꯗꯔꯒ ꯑꯃꯨꯛꯇꯗꯤ ꯄꯥꯎꯈꯨꯝ ꯄꯤꯁꯤ꯫ ꯃꯁꯤ ꯍꯥꯏꯔ ꯑꯩ ꯁ꯭ꯋꯥꯏꯗ ꯁꯨꯝ ꯇꯦꯟꯁꯤꯟꯖꯔꯒꯦ꯫